ꯅꯨꯡꯁꯤꯔꯕ ꯏꯆꯤꯜ ꯏꯅꯥꯎꯁꯤꯡ, ꯉꯁꯤ ꯑꯩꯈꯣꯏꯅ ꯄꯨꯟꯅ ꯈꯪꯃꯤꯟꯅꯒꯗꯧꯔꯤꯕ ꯑꯁꯤ ꯑꯜꯂꯥꯍ ꯑꯃꯗꯤ ꯔꯁꯨꯜ ꯁꯜꯂꯜꯂꯥꯍꯨ ꯑꯂꯩꯍꯤ ꯋꯁꯜꯂꯝꯕꯨ ꯊꯃꯣꯏ ꯁꯦꯡꯅ ꯅꯨꯡꯁꯤꯕ ꯑꯁꯤꯒꯤ ꯃꯇꯥꯡꯗꯅꯤ꯫ ꯑꯜꯂꯥꯍ ꯇꯥꯂꯥꯅ ꯃꯍꯥꯛꯀꯤ ꯀꯨꯔꯑꯥꯟꯗ ꯑꯁꯨꯝꯅ ꯍꯥꯏꯕꯤꯔꯤ, ꯍꯦ ꯅꯕꯤ ꯁꯜꯂꯜꯂꯥꯍꯨ ꯑꯂꯩꯍꯤ ꯋꯁꯜꯂꯝ, ꯅꯍꯥꯛꯅ ꯅꯍꯥꯛꯀꯤ ꯎꯝꯃꯠꯁꯤꯡꯗ ꯍꯥꯏꯌꯨ, ꯀꯔꯤꯒꯨꯝꯕ ꯅꯈꯣꯏꯅ ꯑꯜꯂꯥꯍꯕꯨ ꯅꯨꯡꯁꯤꯔꯕꯗꯤ, ꯅꯈꯣꯏ ꯑꯩꯒꯤ ꯇꯨꯡ ꯏꯜꯂꯛꯎ꯫ ꯑꯜꯂꯥꯍꯅ ꯅꯈꯣꯏꯕꯨ ꯅꯨꯡꯁꯤꯕꯤꯒꯅꯤ, ꯅꯈꯣꯏꯒꯤ ꯒꯨꯅꯥꯁꯤꯡ ꯀꯣꯛꯄꯤꯒꯅꯤ, ꯑꯃꯁꯨꯡ ꯑꯜꯂꯥꯍ ꯀꯣꯛꯄꯤ ꯍꯩꯕ, ꯊꯧꯖꯥꯜ ꯍꯩꯕꯅꯤ꯫ ꯀꯅꯥꯒꯨꯝꯕꯅ ꯗꯨꯅꯤꯌꯥ ꯑꯁꯤꯗ ꯑꯜꯂꯥꯍꯕꯨ ꯅꯨꯡꯁꯤꯔꯕꯗꯤ, ꯃꯍꯥꯛꯀꯤ ꯃꯊꯛꯇ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯁꯔꯤꯌꯠ ꯑꯃꯗꯤ ꯇꯔꯤꯀꯥꯗ ꯆꯠꯄ ꯇꯉꯥꯏ ꯐꯗꯦ꯫ ꯃꯍꯥꯛꯅ ꯁꯔꯤꯌꯠꯀꯤ ꯅꯤꯇꯤ ꯅꯤꯌꯝꯒꯤ ꯃꯇꯨꯡ ꯏꯟꯅ ꯆꯠꯄ ꯇꯥꯔꯕꯗꯤ, ꯃꯍꯥꯛꯅ ꯑꯜꯂꯥꯍꯕꯨ ꯅꯨꯡꯁꯤꯔꯕꯅꯤ꯫ ꯀꯅꯥꯒꯨꯝꯕꯅ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯇꯔꯤꯀꯥꯕꯨ ꯆꯦꯠꯅ ꯄꯥꯏꯔꯕꯗꯤ, ꯑꯜꯂꯥꯍ ꯇꯥꯂꯥꯒꯤ ꯃꯥꯏꯀꯩꯗꯒꯤ ꯈꯨꯗꯣꯜ ꯑꯅꯤ ꯄꯤꯅꯕꯤꯒꯅꯤ꯫ ꯑꯍꯥꯟꯕꯗ, ꯑꯜꯂꯥꯍ ꯇꯥꯂꯥꯅ ꯃꯍꯥꯛꯀꯤ ꯒꯨꯅꯥꯁꯤꯡ ꯀꯣꯛꯄꯤꯒꯅꯤ, ꯃꯍꯥꯛꯄꯨ ꯒꯨꯅꯥꯁꯤꯡꯗꯒꯤ ꯂꯥꯞꯅ ꯊꯝꯕꯤꯒꯅꯤ, ꯑꯗꯨꯒ ꯒꯨꯅꯥꯗꯒꯤ ꯂꯥꯞꯅ ꯂꯩꯔꯕ ꯃꯤ ꯑꯗꯨꯗꯤ ꯑꯜꯂꯥꯍꯒ ꯅꯛꯁꯤꯟꯅꯔꯕꯅꯤ꯫ ꯑꯜꯂꯥꯍꯅ ꯌꯥꯕ ꯕꯟꯗꯥꯗꯤ ꯇꯣꯕꯥ ꯇꯧꯕ ꯑꯃꯗꯤ ꯑꯐꯕ ꯊꯕꯛ ꯇꯧꯕꯒꯤ ꯊꯧꯅꯥ ꯄꯤꯕꯤ꯫ ꯑꯅꯤꯁꯨꯕꯗ, ꯑꯜꯂꯥꯍꯅ ꯃꯍꯥꯛꯄꯨ ꯍꯦꯟꯅ ꯅꯨꯡꯁꯤ꯫ ꯑꯜꯂꯥꯍꯅ ꯌꯥꯕꯤꯔꯕ, ꯅꯨꯡꯁꯤꯕꯤꯔꯕ ꯃꯤ ꯑꯗꯨꯗꯤ ꯗꯨꯅꯤꯌꯥꯗ ꯀꯅꯥꯅꯁꯨ ꯃꯍꯥꯛꯄꯨ ꯑꯋꯥꯕ ꯆꯩꯊꯦꯡ ꯄꯤꯕ ꯉꯝꯂꯣꯏ꯫ ꯗꯨꯅꯤꯌꯥꯗ ꯏꯖꯠ ꯂꯩꯒꯅꯤ, ꯑꯥꯈꯤꯔꯠꯇꯁꯨ ꯏꯖꯠ ꯂꯩꯕ ꯑꯃꯗꯤ ꯑꯋꯥꯡꯕ ꯊꯥꯛꯇ ꯂꯩꯒꯅꯤ꯫ ꯃꯇꯥꯡ ꯑꯁꯤꯗ ꯍꯖꯔꯠ ꯁꯥꯗ ꯑꯁꯋꯥꯗ ꯔꯖꯤꯌꯜꯂꯥꯍꯨ ꯑꯟꯍꯨꯒꯤ ꯊꯧꯗꯣꯛ ꯑꯃ ꯇꯦꯟꯇꯛꯅ ꯊꯝꯖꯒꯦ꯫ ꯍꯖꯔꯠ ꯁꯥꯗ ꯑꯁꯋꯥꯗ ꯔꯖꯤꯌꯜꯂꯥꯍꯨ ꯑꯟꯍꯨ ꯃꯇꯤꯛ ꯃꯒꯨꯟ ꯂꯩꯔꯕ, ꯏꯟꯈꯠꯂꯛꯂꯤꯕ ꯄꯥꯈꯪ ꯑꯣꯏꯔꯤꯕ ꯁꯍꯥꯕꯤ ꯑꯃꯅꯤ꯫ ꯃꯍꯥꯛꯀꯤ ꯄꯨꯟꯁꯤ ꯋꯥꯔꯤ ꯁꯤꯔꯠꯀꯤ ꯂꯥꯏꯔꯤꯛ ꯀꯌꯥꯗ ꯏꯔꯤ꯫ ꯃꯍꯥꯛ ꯌꯥꯝꯅ ꯃꯨꯕ ꯑꯃꯗꯤ ꯁꯛꯊꯤꯕ ꯃꯤ ꯑꯣꯏꯔꯝꯃꯦ꯫ ꯃꯍꯥꯛꯅ ꯃꯁꯥꯒꯤ ꯅꯤꯀꯥꯒꯤꯗꯃꯛꯇ ꯃꯗꯤꯅꯥ ꯃꯅꯨꯋꯥꯔꯥꯒꯤ ꯃꯐꯝ ꯀꯌꯥꯗ ꯄꯥꯎ ꯊꯥꯔꯝꯃꯤ꯫ ꯑꯗꯨꯕꯨ ꯃꯍꯥꯛ ꯌꯥꯝꯅ ꯊꯤꯕ ꯑꯃꯗꯤ ꯌꯥꯝꯅ ꯃꯨꯕꯅ ꯃꯍꯥꯛꯉꯣꯟꯗ ꯅꯨꯄꯤ ꯄꯤꯕ ꯄꯥꯝꯂꯝꯗꯦ꯫ ꯍꯖꯔꯠ ꯁꯥꯗꯅ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯂꯥꯛꯂꯒ ꯍꯥꯏꯔꯝꯃꯤ, "ꯌꯥ ꯔꯁꯨꯂꯜꯂꯥꯍ ꯁꯜꯂꯜꯂꯥꯍꯨ ꯑꯂꯩꯍꯤ ꯋꯁꯜꯂꯝ, ꯑꯩꯒꯤ ꯃꯨꯕꯅ, ꯑꯩꯒꯤ ꯁꯛ ꯊꯤꯕꯅ ꯑꯩꯕꯨ ꯖꯟꯅꯠꯇ ꯆꯪꯕꯗꯒꯤ ꯊꯤꯡꯂꯛꯀꯗ꯭ꯔꯥ?" ꯃꯇꯝ ꯑꯗꯨꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯀꯔꯤꯒꯨꯝꯕ ꯅꯪꯅ ꯑꯜꯂꯥꯍ ꯑꯃꯗꯤ ꯔꯁꯨꯜꯒꯤ ꯃꯊꯛꯇ ꯏꯃꯥꯟ ꯄꯨꯔꯛꯂꯕ, ꯑꯆꯨꯝ ꯑꯔꯥꯜ ꯃꯁꯛ ꯈꯪꯅ ꯄꯨꯟꯁꯤ ꯂꯦꯜꯂꯛꯂꯕ, ꯅꯪꯕꯨ ꯖꯟꯅꯠ ꯆꯪꯕꯗꯒꯤ ꯀꯅꯥꯅꯁꯨ ꯊꯤꯡꯕ ꯉꯝꯂꯣꯏ꯫" ꯃꯇꯝ ꯑꯗꯨꯗ ꯃꯍꯥꯛꯅ ꯀꯂꯤꯃꯥ ꯁꯣꯜꯂꯒ ꯏꯃꯥꯟ ꯄꯨꯔꯛꯂꯦ ꯈꯪꯍꯜꯂꯝꯃꯦ꯫ ꯑꯗꯨꯒꯤ ꯃꯇꯨꯡꯗ ꯍꯨꯖꯨꯔ ꯁꯜꯂꯜꯂꯥꯍꯨ ꯑꯂꯩꯍꯤ ꯋꯁꯜꯂꯝꯗ ꯍꯥꯏꯔꯝꯃꯤ, "ꯌꯥ ꯔꯁꯨꯂꯜꯂꯥꯍ, ꯑꯩ ꯂꯨꯍꯣꯡꯕ ꯄꯥꯝꯃꯤ꯫ ꯑꯩꯅ ꯅꯤꯀꯥꯒꯤ ꯄꯥꯎꯖꯦꯜ ꯃꯐꯝ ꯀꯌꯥꯗ ꯄꯤꯔꯨꯔꯦ꯫ ꯀꯅꯥꯅꯁꯨ ꯑꯩꯒꯤ ꯁꯛ ꯎꯔꯒ ꯃꯆꯥꯅꯨꯄꯤ ꯄꯤꯅꯤꯡꯗꯦ꯫ ꯑꯩ ꯀꯔꯤ ꯇꯧꯒꯅꯤ?" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯍꯥꯛꯀꯤ ꯋꯥꯐꯝ ꯑꯗꯨ ꯇꯥꯔꯕ ꯃꯇꯨꯡꯗ ꯍꯥꯏꯕꯤꯔꯝꯃꯤ, "ꯅꯍꯥꯛ ꯆꯠꯂꯨ, ꯃꯗꯤꯅꯥ ꯃꯨꯅꯧꯋꯔꯥꯗ ꯈ꯭ꯋꯥꯏꯗꯒꯤ ꯃꯁꯛ ꯐꯖꯕꯤ, ꯏꯖꯠ ꯂꯩꯕꯤ ꯅꯨꯄꯤ ꯑꯃꯒ ꯅꯤꯀꯥ ꯇꯧꯔꯕꯅꯤ꯫ ꯑꯃꯔ ꯕꯤꯟ ꯋꯥꯍꯥꯕ ꯁꯀꯥꯐꯤꯒꯤ ꯃꯅꯥꯛꯇ ꯆꯠꯂꯒ ꯍꯥꯏꯌꯨ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯄꯥꯎꯖꯦꯜ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯅꯆꯥꯅꯨꯄꯤ ꯑꯃꯗꯤ ꯑꯩꯒ ꯅꯤꯀꯥ ꯇꯧꯈ꯭ꯔꯕꯅꯤ꯫" ꯃꯇꯝ ꯑꯗꯨꯗ ꯃꯄꯥꯅ ꯁꯥꯎꯔꯛꯈꯤ, "ꯁꯛꯇꯝ ꯁꯨꯔꯠꯇꯤ ꯌꯦꯡꯗꯦ, ꯅꯪꯒ ꯏꯆꯥꯒ ꯈꯦꯠꯅꯩ, ꯃꯔꯝ ꯑꯗꯨꯅ ꯑꯩ ꯌꯥꯅꯤꯡꯗꯦ꯫" ꯃꯇꯝ ꯑꯗꯨꯗ ꯍꯖꯔꯠ ꯁꯥꯗ ꯏꯀꯥꯏ ꯏꯀꯥꯏꯅ ꯃꯥꯏ ꯂꯩꯔꯒ ꯍꯜꯂꯛꯈꯤ꯫ ꯇꯥꯟꯖꯥ ꯑꯗꯨꯗ ꯏꯃꯨꯡꯗꯒꯤ ꯈꯣꯟꯖꯦꯜ ꯑꯃ ꯂꯥꯛꯈꯤ, "ꯉꯥꯏꯈꯣ, ꯍꯟꯕ ꯌꯥꯈꯤꯔꯣꯏ꯫" ꯅꯨꯄꯤ ꯑꯗꯨꯅ ꯊꯣꯛꯂꯛꯂꯒ ꯃꯃꯥ ꯃꯄꯥꯕꯨ ꯊꯤꯅ ꯆꯩꯔꯝꯃꯤ, "ꯅꯈꯣꯏ ꯑꯜꯂꯥꯍꯕꯨ ꯀꯤꯌꯣ꯫ ꯊꯥꯔꯛꯂꯤꯕ ꯃꯤ ꯑꯗꯨ ꯀꯅꯥꯅꯣ ꯌꯦꯡꯉꯨ꯫ ꯑꯜꯂꯥꯍꯒꯤ ꯔꯁꯨꯜꯅꯤ꯫ ꯔꯁꯨꯜꯅ ꯌꯥꯗ꯭ꯔꯕꯗꯤ ꯑꯜꯂꯥꯍꯅꯁꯨ ꯁꯥꯎꯒꯅꯤ꯫ ꯅꯈꯣꯏ ꯑꯜꯂꯥꯍꯕꯨ ꯀꯤꯌꯨ꯫ ꯀꯔꯤꯒꯨꯝꯕ ꯑꯜꯂꯥꯍꯅ ꯁꯥꯎꯗꯨꯅ ꯅꯈꯣꯏꯒꯤ ꯅꯊꯛꯇ ꯀꯨꯔꯥꯟꯒꯤ ꯑꯥꯌꯥꯠ ꯊꯥꯔꯛꯄ ꯇꯥꯔꯕꯗꯤ ꯅꯈꯣꯏ ꯅꯨꯡꯉꯥꯏꯈꯤꯒꯗ꯭ꯔꯣ? ꯑꯩꯅ ꯌꯥꯔꯦ, ꯅꯤꯀꯥ ꯇꯧꯕ ꯄꯥꯝꯃꯦ, ꯑꯩꯅ ꯀꯕꯨꯜ ꯇꯧꯔꯦ꯫ ꯁꯨꯕꯍꯥꯅꯜꯂꯥꯍ꯫ ꯅꯨꯄꯤ ꯑꯗꯨꯒꯤ ꯏꯃꯥꯟꯗꯨ ꯌꯦꯡꯉꯨ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯕꯨ ꯀꯌꯥ ꯌꯥꯝꯅ ꯅꯨꯡꯁꯤꯔꯝꯕꯒꯦ꯫ ꯃꯥꯅ ꯁꯛꯇꯝ, ꯁꯨꯔꯠ, ꯐꯤꯕꯝ, ꯊꯤꯕ ꯐꯖꯕ ꯌꯦꯡꯂꯝꯗꯦ꯫ ꯊꯥꯔꯛꯂꯤꯕ ꯃꯤ ꯑꯗꯨ ꯌꯦꯡꯂꯝꯃꯤ꯫ ꯊꯥꯔꯛꯂꯤꯕ ꯃꯤ ꯑꯗꯨ ꯀꯅꯥꯅꯣ? ꯑꯜꯂꯥꯍꯒꯤ ꯔꯁꯨꯜꯅꯤ꯫ ꯃꯁꯤꯅꯤ ꯑꯁꯦꯡꯕ ꯅꯨꯡꯁꯤꯕ꯫ ꯃꯁꯤꯅꯤ ꯔꯁꯨꯜꯒꯤ ꯇꯨꯡ ꯏꯟꯕ꯫ ꯃꯁꯤꯅꯤ ꯑꯜꯂꯥꯍ ꯔꯁꯨꯜꯒꯤ ꯍꯨꯀꯨꯝ ꯏꯟꯕ꯫ ꯃꯁꯤꯅꯤ ꯔꯁꯨꯜꯒꯤ ꯄꯥꯎꯇꯥꯛ ꯏꯟꯕ꯫ ꯀꯅꯥꯒꯨꯝꯕꯅ ꯁꯨꯟꯅꯠ ꯅꯨꯡꯁꯤꯔꯕ, ꯃꯍꯥꯛꯅ ꯔꯁꯨꯜꯕꯨ ꯅꯨꯡꯁꯤꯔꯕꯅꯤ꯫ ꯔꯁꯨꯜ ꯅꯨꯡꯁꯤꯕ ꯃꯤ ꯑꯗꯨꯗꯤ ꯔꯁꯨꯜꯅ ꯍꯥꯏꯕ ꯏꯜꯂꯗꯕꯅꯤ꯫ ꯔꯁꯨꯜꯅ ꯍꯥꯏꯕ ꯏꯜꯂꯕ ꯃꯤ ꯑꯗꯨꯗꯤ ꯖꯟꯅꯠꯇ ꯆꯪꯂꯒꯅꯤ꯫ ꯑꯜꯂꯥꯍꯅ ꯑꯩꯈꯣꯏꯕꯨ ꯑꯜꯂꯥꯍ ꯑꯃꯗꯤ ꯔꯁꯨꯜꯒꯤ ꯅꯨꯡꯁꯤꯕ ꯊꯃꯣꯏꯗ ꯍꯥꯞꯄꯤꯕ ꯑꯣꯏꯁꯅꯨ꯫